matam khun amada thaba kaubi lukhrabi ama lerami thabagi machani lerami machanupa hangi mingna sana jawba aduga machanupi adugi mingna sana tombi haina kaurami sana jawba nupi thire sana jawbagi nupi gi maming laibi kaurami laibi si mabuk phatlamde sana jawbaga laibi gagi machanupi amaga nupa amaga poklami nupi adugi mingna langlen aduga nupa adugi mingna pariton haina kaurami sana tombi manamagi kada changi laibi du phi tuptuna lerami sana tombi manamada yengduna inama ayuki chakse ngasidi inama thongo ine ta thotna phi thilaona hairambani phi se mukta sabalu singi sak thongbaga ne sangde ai thabak yam le phi sari nina imungi mateng supangba nattaba aduga aingoda chak thongba kaina su haiba saradana sana tombi khara sauna inama aibu imungi mateng supang pangde haibadudi haiganu ai sungari thumborok adum leidudi sahi yamagi manungda amuraka leibuduro nangna ngari thumborok lei haina hairise inama adumaina de hainu imungi ngari thum ayamba aina leiba ngaktani inama hoidi chak thongba loiraga chaba khaktani laibi sauna kari aibu sak thong loiraga saba khaktani kaina kayada machin thirba angangdo ne mase o chin thiridine aina ti inama thaba sungangnari buru tarami thaba mamogi kada changaktuna machanupi da sumna hairami noibu kaidongnarabage adu kanna ngangnari badubo mina taraga khana boy khankrani tamna ingna ngangnaba yadro laibi manimda osinduna ima nasanupi se hayamna singi mayum pandiga palhankhro nasanupi se pura ningo yumgaibine yumgaibi sana tombi sauna yumgaibi de aina tine inamani ne ingna chikna leijaramba yumse inama hek lakpadagi kangkhong chairabani khari ai lakpadagi noigi yumse kangkhong saire kaina haine he nabbe ma ai lakpadagi nathibong chara ani suna chaba phangjaibani aikhoidi inamagi mara chakidena thabana yare toklo mina taragane imai kaise sana tombi lao thoklasi asi haiduna thabana machanupi sana tombi bu mamogi kadagi pathoklami thaba machanupi da onsinduna nangna kari hairubagino nanammana nakhoi ani khanaramli dubo ima aina ne ayuki sakse inamara thongo phi sabalo singi hairubadagi inamana khanaba horaklin masinu pise mabuk yam phattaban mapamna thaibara marolama kalliba aidine inama oirasune sungnung engnu sidi yare to imane ayuki sakto thongbirake nang phi lusini haibado losinjaruro yarni ma aidum thonglagi oren chak toklaga ne losilagi asi hayuna sana tombidu chak thongba chakhumna sanki nomagi numini sana tombiga maga khangna jaba pibaga unaduna ori sanarami pibana sana tombi aikhoi imana mamo pusilona khangba lakpa ngamdri ngasije numisam phai aikhoi ni chelasidana sana tombina tabiba matam khara lekisi aikhoi namagi maungduna ne yumduda imamatona thamamado aingamdo mandi noi ta sosule idudi aikhoi ta sawdine ayuk thabak chatkibadagi numit tar kan halaktoini koigino noina namaduna tokyam phatrido magi su machanu pa pokli masu mamongduna mana tawriba mai tawradi manu ngai gadra ado sanatombi nangni hengwai aikhoi de leira kanda aikhoi madaga thina to weriko thina to wek tabne nanam ta lekhong ho ibungo aikhoi dini inem ikubu aine hek pokpa imai pamak ni khanduna ne seba tawduini pibano phet tawna asingbagi o asingbagi ado ngasi de halasi thabak mayam am sule hori chakhumi singsune le haude hoyalasi ado mathanguna badadi chelasiko asi haina duna pibaga sanatombi ga suhalaklami nongmagi numini laibi mapore bada sumna hairami nupa aise nakhoina maga na chinbi ga se yamaina de nupi nangna haina ba misi leite da ko o haina de haibani kaino ado nupa ekhoini tongana charasi kaino nupi nangna haidubo nupa itom ta poklaga kamaina tongan chaduino mina aikhoi karini haina kidoino ado da khangde ko aini tongana charni haisini nupi nang tongana saninga gane natom ta saro ai ngaktane ingna pothagi thabak ka waru bani
ꯑꯩꯅ ꯍꯥꯏꯕ ꯋꯥꯁꯦ ꯁꯨꯡꯌꯥ ꯍꯦꯛ ꯌꯥꯔꯣꯏꯗꯧꯅꯤ ꯅꯪꯗꯤ ꯂꯥꯏꯕꯤꯗꯣ ꯇꯣꯉꯥꯟ ꯆꯥꯁꯤ ꯌꯥꯗꯦ ꯍꯥꯏꯗꯨꯅ ꯁꯧ ꯁꯧ ꯂꯥꯎꯔꯝꯃꯤ ꯅꯣꯡꯃꯒꯤ ꯅꯨꯃꯤꯠꯅꯤ ꯂꯩꯔꯥꯡꯗꯣ ꯁꯅꯥꯇꯣꯝꯕꯤꯒꯤ ꯃꯅꯥꯛꯇ ꯂꯥꯛꯂꯝꯃꯤ ꯁꯅꯥꯇꯣꯝꯕꯤꯁꯨ ꯐꯤ ꯁꯥꯗꯨꯅ ꯂꯩꯔꯝꯃꯤ ꯂꯩꯔꯥꯡ ꯅꯣꯛꯐꯦꯠ ꯇꯧꯅ ꯃꯤꯒꯤ ꯃꯆꯥꯗꯤ ꯊꯕꯛ ꯌꯥꯝ ꯐꯩꯀꯣ ꯉꯥꯏꯍꯥꯛꯇ ꯐꯥꯎ ꯂꯦꯝꯅ ꯂꯩꯇꯦ ꯂꯦꯝꯅ ꯂꯩꯔꯤꯁꯦ ꯑꯩꯈꯣꯏ ꯑꯣꯏꯔ ꯃꯥꯜꯂꯦ ꯑꯗꯨꯒꯤ ꯅꯠꯇꯦꯗ ꯏꯅꯦ ꯇꯊꯣꯠꯅꯅꯦ ꯐꯤ ꯄꯤꯔꯛꯑꯣꯅ ꯊꯧꯃꯟꯗꯅꯅꯦ ꯐꯤ ꯁꯥꯔꯝꯃꯤ ꯑꯗꯣ ꯅꯪꯕꯨ ꯀꯥꯏ ꯆꯠꯂꯨꯏꯅꯣ ꯍꯣ ꯑꯩꯈꯣꯏ ꯁꯛ ꯐꯖꯕꯤ ꯏꯕꯦꯝꯃꯁꯦ ꯎꯗꯕ ꯀꯨꯏꯔꯦ ꯍꯥꯏꯗꯨꯅ ꯂꯥꯛꯂꯤꯕꯅꯤ ꯑꯗꯣ ꯅꯪꯒꯤ ꯐꯅꯦꯛꯁꯦ ꯌꯥꯝ ꯐꯖꯩ ꯑꯩꯒꯤꯁꯨ ꯑꯃ ꯈꯥꯛꯑꯣ ꯈꯥꯛꯂꯒ ꯂꯣꯏꯔꯦꯗꯅ ꯑꯗꯣ ꯇꯥ ꯊꯦꯝꯕꯨꯡꯗꯤ ꯀꯃꯥꯏꯅ ꯇꯧꯔꯤ ꯏꯕꯦꯝꯃ ꯃꯥꯗ ꯉꯥꯡꯅꯕꯗꯅꯦ ꯑꯩꯁꯦ ꯀꯣꯛ ꯆꯥꯛꯇꯣꯔꯤ ꯑꯩꯅ ꯑꯃ ꯉꯥꯡꯅꯤ ꯃꯥꯅ ꯑꯃ ꯈꯨꯝꯅꯤ ꯑꯗꯣ ꯉꯥꯏꯈꯣ ꯇꯥꯄꯤꯕꯥꯗꯣ ꯅꯍꯥꯟ ꯑꯩꯈꯣꯏ ꯏꯅꯦ ꯍꯣꯏꯗ ꯆꯠꯄꯗꯅꯦ ꯊꯦꯡꯅꯔꯝꯃꯤ ꯃꯥꯅꯗꯤ ꯅꯪꯁꯦ ꯃꯣꯏꯗ ꯄꯨꯁꯤꯜꯂꯅꯤꯅ ꯍꯥꯏꯔꯛꯏ ꯈꯪꯗꯦꯗ ꯑꯗꯨꯃꯁꯨ ꯆꯦꯜꯂꯁꯤꯗ ꯍꯥꯏꯔꯂꯤ ꯃꯣꯏ ꯃꯃꯥꯅ ꯃꯃꯧ ꯄꯨꯁꯤꯜꯂꯛꯑꯣꯅ ꯇꯛꯄꯗ ꯌꯥꯗ꯭ꯔꯤ ꯀꯣꯛ ꯆꯦꯟꯈ꯭ꯔꯣ ꯀꯩꯗꯣ ꯑꯩꯈꯣꯏꯁꯨ ꯀꯕꯣꯛ ꯆꯥꯕ ꯐꯪꯂꯅꯤ ꯏꯁ ꯏꯕꯦꯝꯃ ꯑꯩꯒꯤ ꯃꯍꯨꯠꯅꯦ ꯅꯪ ꯑꯣꯏꯅ ꯆꯦꯟꯈ꯭ꯔꯣ ꯍꯣ ꯑꯩꯕꯨꯗꯤꯅꯦ ꯆꯦꯟꯅꯤꯡꯂꯕꯅꯤ ꯑꯃꯗꯨꯅ ꯆꯦꯟꯁꯤ ꯍꯥꯏꯔꯛꯇꯤ ꯅꯨꯄꯥ ꯃꯥꯅ ꯆꯦꯜꯁꯤ ꯍꯥꯏꯔꯛꯇꯅ ꯑꯩꯅ ꯀꯃꯥꯏꯅ ꯆꯦꯜꯂꯁꯤꯅ ꯍꯧꯔꯗꯣꯏꯅꯣ ꯍꯥꯏꯕꯅꯤꯗ ꯑꯁꯤ ꯍꯥꯏꯗꯨꯅ ꯑꯅꯤꯗꯣ ꯅꯣꯛꯏ ꯂꯥꯏꯕꯤꯗꯨ ꯏꯃꯨꯡꯗꯒꯤ ꯁꯥꯎꯅ ꯊꯣꯛꯂꯛꯏ ꯍꯣ ꯀꯔꯤꯅꯣ ꯅꯨꯃꯤꯠ ꯆꯥꯞ ꯌꯨꯡꯕꯁꯤꯗ ꯍꯤꯡꯆꯥꯕꯤꯗꯧꯅ ꯅꯣꯛꯂꯤꯕꯁꯤꯕꯣ ꯃꯤ ꯄꯣꯊꯥꯅꯔꯤ ꯀꯥꯏꯅ ꯍꯥꯏꯕꯁꯤ ꯑꯃꯠꯇ ꯈꯪꯗ꯭ꯔꯕꯣ ꯁꯅꯥꯇꯣꯝꯕꯤꯅ ꯏꯅꯝꯃ ꯀꯩꯅꯣ ꯏꯅꯝꯃꯅ ꯍꯥꯏꯔꯤꯗꯨꯕꯣ ꯑꯩꯈꯣꯏꯕꯨ ꯀꯌꯥꯝ ꯀꯟꯅ ꯅꯣꯛꯈ꯭ꯔꯒꯦ ꯏꯇꯥ ꯂꯥꯛꯄꯁꯤ ꯉꯥꯏꯍꯥꯛ ꯋꯥꯔꯤ ꯋꯥꯇꯥꯏ ꯁꯥꯟꯅꯔꯝꯕꯅꯤ ꯋꯥꯔꯤ ꯁꯥꯕꯗꯣ ꯇꯞꯅ ꯏꯪꯅ ꯁꯥꯔꯗꯤ ꯐꯗꯧꯕ ꯌꯥ ꯅꯣꯛꯂꯒ ꯁꯥꯔꯕꯅꯤꯅꯅꯦ ꯑꯉꯥꯡꯒ ꯑꯃꯗ ꯇꯨꯝꯃꯨ ꯍꯥꯏꯕ ꯌꯥꯗ꯭ꯔꯦ ꯂꯩꯔꯥꯡ ꯁꯅꯥꯇꯣꯝꯕꯤꯗ ꯌꯦꯡꯗꯨꯅ ꯏꯇꯥ ꯑꯩ ꯆꯠꯂꯒꯦ ꯀꯣꯟꯅ ꯑꯃꯨꯛ ꯂꯥꯛꯂꯒꯦ ꯋꯥꯍꯩ ꯑꯁꯤ ꯍꯥꯏꯔꯝꯗꯨꯅ ꯂꯩꯔꯥꯡꯗꯣ ꯆꯠꯈꯤꯔꯝꯃꯤ ꯁꯅꯥꯇꯣꯝꯕꯤ ꯁꯥꯎꯅ ꯀꯩꯅꯣ ꯏꯅꯝꯃꯅ ꯇꯧꯕꯤꯔꯤꯁꯤꯕꯣ ꯉꯥꯡꯅꯤꯡꯉꯦ ꯍꯥꯏꯗꯨꯅ ꯃꯤ ꯂꯩꯇꯦ ꯈꯪꯗꯅ ꯄꯉꯥꯡꯗ ꯉꯥꯡꯂꯤꯁꯤꯕꯣ ꯑꯗꯨꯕꯨ ꯀꯩꯒꯤꯅꯣ ꯏꯇꯥ ꯂꯩꯔꯥꯡꯅ ꯀꯔꯤ ꯍꯥꯏꯅ ꯈꯜꯂꯝꯗꯣꯏꯅꯣ ꯅꯨꯡꯁꯥ ꯁꯥꯈ꯭ꯔꯀꯥꯟꯁꯤꯗ ꯃꯊꯧ ꯂꯩꯇꯅ ꯃꯤꯒꯤ ꯃꯌꯨꯝꯗ ꯂꯥꯛꯂꯗꯤ ꯉꯥꯡꯕ ꯇꯥꯕ ꯍꯣ ꯏꯅꯝꯃꯒꯤ ꯑꯗꯨꯒꯤ ꯃꯑꯣꯡꯗꯨꯗꯗꯤꯅꯦ ꯀꯅꯥꯝꯇ ꯇꯤꯟꯅꯕ ꯌꯥꯗ꯭ꯔꯤꯗꯣ ꯀꯔꯤ ꯑꯩꯕꯨ ꯀꯅꯥꯝꯇ ꯇꯤꯟꯅꯕ ꯌꯥꯗꯦ ꯀꯥꯏꯅꯁꯨ ꯍꯥꯏꯕ ꯁꯥꯔꯤꯅꯦꯍꯦ ꯅꯪ ꯉꯁꯤ ꯅꯈꯖꯥꯏꯗꯨꯗ ꯈꯨꯄꯥꯛꯁꯤꯅ ꯑꯣꯟꯗꯨꯅ ꯊꯥꯎꯔꯥ ꯏꯅꯝꯃꯅ ꯈꯨꯄꯥꯛꯅ ꯊꯥꯔꯒ ꯑꯩꯗꯤ ꯌꯦꯡꯂꯒ ꯂꯩꯔꯅꯤꯍꯦ ꯃꯁꯤꯒꯤ ꯑꯉꯥꯡꯁꯤ ꯃꯤ ꯀꯌꯥꯗ ꯎꯁꯤꯠꯇ꯭ꯔꯤꯅ ꯌꯦꯡꯉꯨꯅꯦ ꯃꯁꯤ ꯊꯕꯥꯗ ꯏꯃꯨꯡꯗꯒꯤ ꯊꯣꯛꯂꯛꯏ ꯃꯧ ꯀꯩꯗꯧꯔꯦ ꯍꯥꯏꯕꯅꯣ ꯅꯈꯣꯏ ꯑꯅꯤꯅ ꯑꯃꯨꯛ ꯂꯥꯎꯅꯗꯨꯅ ꯂꯩꯔꯤꯕꯁꯤꯅ ꯑꯣ ꯅꯆꯥꯅꯨꯄꯤꯁꯤꯗ ꯍꯪꯕꯤꯌꯣ ꯃꯊꯛ ꯊꯣꯡꯕꯅꯤ ꯍꯥꯏꯕꯒꯤ ꯊꯛꯁꯤ ꯈꯥꯁꯤꯁꯨ ꯌꯥꯎꯗꯦ ꯊꯕꯥ ꯃꯆꯥꯅꯨꯄꯤꯗ ꯌꯦꯡꯗꯨꯅ ꯁꯅꯥꯇꯣꯝꯕꯤ ꯅꯪ ꯅꯅꯝꯃꯗ ꯀꯔꯤ ꯍꯥꯏꯔꯨꯔꯦ ꯅꯅꯝꯃꯅ ꯁꯨꯛ ꯌꯥꯝꯅ ꯁꯥꯎꯔꯤꯕꯁꯦ ꯀꯩꯒꯤꯅꯣ ꯏꯃꯥ ꯏꯇꯥ ꯂꯩꯔꯥꯡꯗꯣ ꯑꯩꯈꯣꯏꯗ ꯂꯥꯛꯂꯝꯃꯤ ꯑꯩꯈꯣꯏ ꯑꯅꯤ ꯐꯥꯒꯤ ꯇꯧꯔꯒ ꯅꯣꯛꯄꯅꯤ ꯏꯅꯝꯃꯅ ꯄ꯭ꯔꯞ ꯊꯣꯛꯂꯛꯂꯒ ꯃꯤ ꯏꯀꯥꯏꯅꯤ ꯈꯪꯗꯕ ꯃꯈꯩ ꯉꯥꯡꯂꯛꯂꯤꯕꯅꯤ ꯏꯇꯥ ꯂꯩꯔꯥꯡꯗꯣ ꯏꯀꯥꯏꯗꯨꯅ ꯆꯠꯈ꯭ꯔꯦ ꯂꯥꯏꯕꯤꯅ ꯍꯧꯖꯤꯛꯁꯤꯕꯨ ꯃꯤꯒꯤ ꯃꯌꯨꯝꯗ ꯂꯩꯀꯥꯏ ꯀꯣꯏꯕ ꯃꯇꯝꯂꯣ ꯃꯌꯨꯝꯗ ꯃꯊꯧ ꯇꯧꯗꯨꯅ ꯂꯩꯒꯤꯗꯤ ꯍꯥꯏꯗꯅ ꯃꯤꯒꯤ ꯃꯌꯨꯝꯗ ꯂꯥꯛꯂꯒ ꯋꯥꯀꯣꯏ ꯁꯨꯔꯗꯤ ꯏꯀꯥꯏꯕ ꯅꯪꯕ ꯇꯥꯕꯅꯤ ꯌꯥꯔꯦ ꯇꯣꯛꯂꯣ ꯃꯤꯅ ꯇꯥꯔꯒꯅꯦ ꯐꯖꯗꯦ ꯏꯃꯥ ꯃꯤꯒꯤ ꯃꯃꯥꯡꯗ ꯏꯀꯥꯏꯖꯩ ꯑꯁꯨꯝꯅ ꯊꯕꯥꯅ ꯍꯥꯏꯕꯗꯒꯤ ꯇꯨꯃꯤꯟ ꯂꯩꯈ꯭ꯔꯦ ꯃꯇꯝ ꯈꯔꯒꯤ ꯇꯨꯡ ꯁꯅꯥꯇꯣꯝꯕꯤꯁꯨ ꯄꯤꯕꯥꯗ ꯂꯨꯍꯣꯡꯈꯤꯔꯝꯃꯤ ꯊꯕꯥꯁꯨ ꯌꯥꯝꯅ ꯁꯣꯟꯖꯤꯜꯂꯦ ꯁꯅꯥꯇꯣꯝꯕꯤꯁꯨ ꯃꯌꯨꯝ ꯄꯥꯟꯈ꯭ꯔꯕꯅꯤꯅ ꯏꯃꯨꯡꯒꯤ ꯊꯕꯛ ꯄꯨꯝꯕ ꯂꯥꯏꯕꯤ ꯃꯥꯅ ꯇꯧꯕ ꯇꯥꯔꯝꯃꯤ ꯂꯥꯏꯕꯤ ꯏꯁꯧ ꯂꯥꯡꯗꯨꯅ ꯊꯕꯛ ꯂꯣꯏꯁꯤꯜꯂꯤ ꯁꯨꯃꯥꯡꯗꯅ ꯂꯥꯡꯂꯦꯟꯗꯣ ꯃꯇꯥ ꯈꯔ ꯈꯨꯂꯣꯛꯄꯤ ꯁꯥꯟꯅꯔꯤ ꯊꯕꯥ ꯃꯁꯨꯅ ꯁꯥꯟꯅꯔꯤꯕꯗꯣ ꯌꯦꯡꯂꯝꯃꯤ ꯑꯁꯨꯝ ꯁꯥꯟꯅꯔꯝꯕꯗꯒꯤ ꯊꯣꯏꯅꯨꯅ ꯑꯄꯤꯛꯄꯤ ꯅꯪ ꯁꯤꯔꯦ ꯁꯤꯒꯤ ꯅꯨꯡꯁꯤꯗ ꯊꯦꯡꯂꯝꯃꯦ ꯅꯪ ꯁꯤꯔꯦ ꯑꯄꯤꯛꯄꯤꯅ ꯑꯩ ꯀꯔꯥꯏꯗ ꯊꯦꯡꯖꯤꯜꯂꯤ ꯑꯩ ꯊꯦꯡꯗꯦ ꯂꯥꯡꯂꯦꯟꯅ ꯍꯧꯖꯤꯛꯇ ꯊꯦꯡꯂꯤꯗꯨꯗꯤ ꯑꯄꯤꯛꯄꯤ ꯅꯪ ꯃꯤꯅꯝ ꯌꯥꯝ ꯆꯥꯏ ꯑꯗꯨꯗꯅꯤ ꯅꯪꯁꯦ ꯁꯥꯟꯅꯕ ꯌꯥꯎꯍꯟꯕ ꯇꯜꯂꯤꯁꯤ ꯑꯉꯥꯡꯁꯤꯡ ꯈꯟꯅꯔꯛꯄꯗꯨꯗ ꯊꯕꯥꯅ ꯑꯁꯨꯝꯅ ꯍꯥꯏꯔꯛꯏ 이슈사 그리기 카나리브노네 노이보 카나가누네 팟대 랑레나 아보 아픽피세 미남짤 시르수 시데 좀 하이 타바나 이슈사 ngasigidiне aboknena khoida wa khara haige abokna haidoribo wase munna tawko oidaba ngang bai bisi yamna phattabani adunane oidaba ngang noidabani nakhoisu oidaba ngang laga phattaba mi oiningbro apikpina oiningde abo ai ngasidegi amu hana oidaba ngangaroi anoni dana isu di maram mokpani sanaro abok yenglage thoinuna abo nangsu yause khulopi sanaba thaba noktuna abok dini solabanina sanaba yawba ngamde
ꯂꯥꯡꯂꯦꯟꯅ ꯑꯕꯣ ꯌꯥꯎꯁꯤꯜꯂꯛꯑꯣ ꯊꯕꯥ ꯃꯁꯨꯒꯤ ꯅꯤꯡꯉꯥꯏꯗ ꯈꯨꯂꯣꯛꯄꯤ ꯁꯥꯟꯅꯕꯗꯣ ꯌꯥꯎꯔꯝꯃꯤ ꯊꯕꯥꯗꯨ ꯈꯨꯂꯣꯛꯄꯤ ꯁꯥꯟꯅꯔꯤꯉꯩ ꯂꯩꯕꯤꯗꯨ ꯏꯃꯨꯡꯗꯒꯤ ꯊꯣꯛꯂꯛꯏ ꯏꯃꯥꯏꯄꯦꯝꯃ ꯒꯨꯔꯨ ꯀꯥꯔꯕꯤ ꯁꯤꯒꯗꯕ ꯍꯌꯦꯡꯇ ꯉꯥꯏꯔꯕꯤ ꯍꯅꯨꯕꯤ ꯃꯥꯅꯁꯨ ꯈꯨꯂꯣꯛꯄꯤ ꯁꯥꯟꯅꯕꯤꯒ ꯌꯥꯎꯗꯅ ꯃꯁꯤꯗ ꯊꯕꯛ ꯑꯃꯇꯪ ꯇꯧ ꯍꯥꯏꯔꯒꯅ ꯃꯈ꯭ꯋꯥꯡꯅꯔ ꯇꯧꯁꯤꯟꯅꯗꯧꯒꯤ ꯍꯩꯈ꯭ꯔꯕ ꯃꯧ ꯏꯁꯨꯁꯤꯡꯁꯤꯅ ꯌꯥꯎ ꯍꯩꯃꯟꯗꯅ ꯉꯥꯏꯍꯥꯛ ꯌꯥꯎꯔꯝꯕꯅꯤꯅꯦ ꯌꯥꯔꯦ ꯈꯪꯉꯦ ꯍꯅꯨꯕꯤ ꯅꯪ ꯈꯔ ꯊꯨꯅ ꯁꯤꯈ꯭ꯔꯗꯤꯅꯦ ꯋꯥꯏ ꯑꯃ ꯁꯪꯅꯗꯧꯅꯦ ꯑꯩ ꯂꯥꯡꯂꯦꯟꯅ ꯏꯃꯥ ꯀꯩꯅꯣ ꯑꯕꯣꯛꯇ ꯍꯥꯏꯔꯤꯗꯣ ꯑꯗꯨꯃꯥꯏꯅ ꯑꯍꯟꯗ ꯍꯥꯏꯒꯅꯣ ꯐꯠꯇꯕꯅꯤ ꯍꯥꯏ ꯑꯉꯥꯡꯅ ꯑꯍꯩ ꯑꯄꯥ ꯌꯥꯝ ꯁꯥꯔꯛꯀꯅꯨ ꯅꯪꯁꯨꯅꯦ ꯍꯅꯨꯕꯤꯁꯤꯒ ꯂꯩꯃꯤꯟꯅꯔꯕꯅꯤꯅꯅꯦ ꯍꯅꯨꯕꯤꯗꯧꯅ ꯉꯥꯡꯂꯩꯅꯦ ꯉꯁꯤꯗꯒꯤ ꯅꯪ ꯍꯅꯨꯕꯤꯁꯤꯒꯅꯦ ꯂꯩꯃꯤꯟꯅꯕ ꯌꯥꯔꯣꯏ ꯀꯩꯒꯤ ꯑꯩꯗꯤ ꯑꯕꯣꯛꯀ ꯂꯩꯃꯤꯟꯅꯕ ꯌꯥꯔꯣꯏꯗꯣꯏꯕ ꯑꯕꯣꯛꯇꯤ ꯐꯩ ꯏꯃꯥ ꯅꯪꯗꯤ ꯐꯠꯇꯦ ꯑꯩꯗꯤ ꯑꯕꯣꯛꯅ ꯍꯦꯟꯅ ꯅꯨꯡꯁꯤ ꯂꯥꯏꯕꯤ ꯆꯪꯉꯛꯇꯨꯅ ꯃꯆꯥꯅꯨꯄꯤꯒꯤ ꯃꯅꯥꯗꯨꯕꯨ ꯂꯩꯗꯨꯅ ꯃꯅꯝ ꯑꯗꯨꯗ ꯈꯨꯄꯥꯛꯅ ꯄꯥꯛ ꯑꯅꯤꯔꯛ ꯑꯍꯨꯝꯂꯛ ꯊꯥꯏ ꯅꯪ ꯑꯍꯜ ꯂꯃꯟ ꯌꯥꯝ ꯁꯥꯈꯤꯗ꯭ꯔꯥ ꯍꯥꯏꯌꯣ ꯂꯥꯡꯂꯦꯟꯗꯨ ꯃꯃꯥꯅ ꯐꯨꯕꯗꯨꯗ ꯀꯞꯂꯝꯃꯤ ꯊꯕꯥ ꯃꯃꯧ ꯅꯨꯄꯤꯗ ꯌꯦꯡꯗꯨꯅ ꯃꯧ ꯏꯁꯨꯒꯤ ꯃꯅꯥꯗꯨ ꯊꯥꯗꯣꯛꯎꯅꯦ ꯏꯁꯨꯗꯨ ꯅꯥꯕꯗ ꯂꯣꯏꯔꯝꯃꯤꯅꯤꯅꯦ ꯀꯔꯤꯒꯤ ꯑꯉꯥꯡꯗ ꯐꯨꯔꯤꯕꯅꯣ ꯍꯅꯨꯕꯤ ꯅꯪꯒꯤ ꯅꯊꯧꯔꯣ ꯃꯁꯦ ꯑꯩꯅ ꯄꯣꯛꯂꯤꯕ ꯑꯩꯅ ꯐꯨꯅꯤꯡꯂꯒ ꯐꯨꯅꯤ ꯐꯨꯅꯤꯡꯗ꯭ꯔꯒ ꯇꯣꯛꯀꯅꯤ ꯃꯧ ꯏꯃꯥꯅ ꯍꯥꯏꯕꯗꯤ ꯑꯉꯥꯡꯗ ꯑꯗꯨꯝꯅ ꯐꯨꯒꯅꯣ ꯍꯥꯏꯕꯅꯤ ꯏꯆꯥ ꯐꯨꯖꯕꯗ ꯏꯃꯥꯅ ꯑꯁꯨꯛ ꯌꯥꯝꯅ ꯌꯦꯡꯁꯤꯜꯂꯤꯁꯦ ꯀꯩꯒꯤꯅꯣ ꯍꯦ ꯑꯉꯥꯡ ꯏꯃꯨꯡꯗ ꯆꯪꯉꯣ ꯑꯁꯤ ꯍꯥꯏꯔꯝꯗꯨꯅ ꯂꯩꯕꯤꯗꯨ ꯏꯃꯨꯡꯗ ꯆꯪꯈꯤꯔꯝꯃꯤ ꯂꯥꯡꯂꯦꯟ ꯃꯕꯣꯛꯇ ꯌꯦꯡꯗꯨꯅ ꯑꯕꯣ ꯑꯩꯈꯣꯏ ꯏꯃꯥꯁꯦ ꯌꯥꯝ ꯐꯠꯇꯦꯀꯣ ꯑꯕꯣꯛꯇꯁꯨ ꯊꯤꯅ ꯉꯥꯡꯉꯤ ꯍꯣꯔꯦꯟ ꯄꯥꯕ ꯂꯥꯛꯂꯒ ꯍꯥꯏꯗꯣꯛꯁꯤꯀꯣ ꯏꯁꯨ ꯊꯣꯏꯕꯤꯌꯦ ꯅꯃꯥꯅ ꯁꯥꯎꯔꯤꯕꯁꯤꯗꯤ ꯊꯕꯛ ꯋꯥꯕꯒꯤ ꯁꯥꯎꯕꯅꯤ ꯑꯕꯣꯛꯄꯨ ꯅꯨꯡꯁꯤꯗꯕꯒꯤ ꯆꯩꯕ ꯅꯠꯇꯦꯅꯦ ꯅꯪꯕꯣ ꯑꯁꯨꯝꯅ ꯑꯐꯕ ꯂꯣꯝꯗ ꯑꯣꯏꯅ ꯍꯥꯏꯔꯝꯃꯤ ꯆꯥꯛ ꯏꯁꯤꯡ ꯆꯥꯕꯒꯤ ꯃꯇꯝꯅꯤ ꯂꯥꯡꯂꯦꯟꯁꯨ ꯃꯕꯣꯛꯀ ꯆꯥꯛ ꯆꯥꯅꯕ ꯆꯪꯉꯤ ꯂꯩꯕꯤꯅ ꯃꯅꯦꯝꯒꯤ ꯆꯥꯛꯇꯣ ꯃꯅꯦꯝꯅ ꯂꯩꯔꯤꯕꯗꯨꯗ ꯏꯟꯁꯤꯜꯂꯤ ꯂꯩꯕꯤ ꯃꯆꯥꯅꯨꯄꯤ ꯂꯥꯡꯂꯦꯟꯗ ꯌꯦꯡꯗꯨꯅ ꯂꯥꯡꯂꯦꯟ ꯁꯤꯗ ꯆꯥꯔꯨ ꯂꯥꯎ ꯏꯃꯥ ꯑꯩꯗꯤ ꯑꯕꯣꯛꯀ ꯆꯥꯅꯤ ꯍꯥꯏ ꯐꯨꯔꯛꯇ꯭ꯔꯤꯉꯩꯗꯅꯦ ꯁꯤꯗ ꯁꯠ ꯆꯥꯔꯨ ꯂꯥꯎ ꯂꯥꯡꯂꯦꯟꯁꯨ ꯃꯃꯥꯕꯨ ꯀꯤꯕꯅ ꯃꯃꯥꯒꯤ ꯃꯅꯥꯛ ꯑꯗꯨꯗ ꯆꯥꯛꯇꯨ ꯆꯥꯔꯝꯃꯤ ꯊꯕꯥ ꯃꯥꯒꯤ ꯆꯥꯛ ꯑꯗꯨꯗꯤ ꯉꯔꯥꯡ ꯅꯨꯃꯤꯗꯥꯡꯒꯤ ꯆꯖꯤꯛ ꯑꯣꯏꯔꯝꯃꯤ ꯍꯦꯟꯁꯥꯡ ꯑꯗꯨ ꯅꯨꯃꯤꯗꯥꯡꯒꯤ ꯍꯪꯒꯥꯝ ꯊꯣꯡꯕꯗꯨꯅꯤ ꯃꯣꯏꯅ ꯉꯥ ꯊꯣꯡꯕ ꯆꯥꯔꯝꯃꯤ ꯂꯥꯡꯂꯦꯟ ꯃꯕꯣꯛꯀꯤ ꯆꯥꯛ ꯄꯨꯈꯝ ꯑꯗꯨꯗ ꯌꯦꯡꯗꯨꯅ ꯏꯃꯥ ꯑꯕꯣꯛꯀꯤꯗꯤ ꯉꯥ ꯊꯣꯡꯕ ꯌꯥꯎꯗꯦ ꯀꯩꯒꯤꯅꯣ ꯑꯕꯣꯛꯀꯤꯁꯨ ꯉꯥ ꯊꯣꯡꯕ ꯍꯥꯞꯄꯣ ꯏꯃꯥ ꯂꯥꯏꯕꯤ ꯃꯆꯥꯅꯨꯄꯤꯗ ꯃꯃꯤꯠꯇꯣ ꯄꯩꯅ ꯌꯦꯡꯗꯨꯅ ꯆꯥꯐꯝ ꯊꯣꯛꯄ ꯆꯥꯛꯇꯣ ꯇꯨꯃꯤꯟꯅ ꯆꯥꯎ ꯌꯥꯗꯕ꯭ꯔꯅ ꯏꯃꯥ ꯑꯕꯣꯛꯁꯨ ꯉꯥ ꯊꯣꯡꯕꯁꯤ ꯆꯥꯅꯤꯡꯉꯝꯅꯤ ꯈꯔ ꯍꯥꯞꯄꯤꯁꯦ ꯑꯩꯉꯣꯟꯗꯒꯤ ꯍꯥꯞꯈ꯭ꯔꯒꯦ ꯍꯩ ꯑꯉꯥꯡ ꯍꯩꯄꯥ ꯌꯥꯝ ꯁꯥꯝ ꯑꯉꯥꯡꯅ ꯍꯩꯄꯥ ꯁꯥꯕ꯭ꯔꯥ ꯍꯥꯏꯕꯕꯨꯅꯦ ꯅꯅꯝ ꯇꯠꯄ ꯃꯈꯩ ꯐꯨꯔꯛꯀꯅꯤ ꯊꯕꯥꯅ ꯏꯁꯨ ꯊꯣꯏꯕꯤ ꯕꯣꯕꯣꯛ ꯉꯥ ꯊꯣꯡꯕ ꯆꯥꯅꯤꯡꯗꯦꯅꯦ ꯑꯗꯨꯒꯤ ꯑꯆꯝꯕꯁꯤ ꯊꯣꯡꯕꯅꯤ ꯑꯕꯣꯛꯅꯦ ꯍꯧꯒꯠꯂꯝꯂꯒꯦꯀꯣ ꯑꯁꯤ ꯍꯥꯏꯗꯨꯅ ꯊꯕꯥꯗꯨ ꯆꯥꯛ ꯇꯣꯛꯂꯗꯨꯅ ꯍꯧꯒꯠꯂꯝꯃꯤ ꯂꯩꯕꯤ ꯃꯥꯗꯤ ꯉꯥ ꯊꯣꯡꯕꯗꯨꯒ ꯍꯥꯎꯅ ꯆꯥꯔꯤ ꯂꯩꯕꯤ ꯆꯥꯛꯇꯨ ꯆꯥꯕ ꯌꯥꯕ ꯆꯥꯔꯗꯨꯅ ꯍꯧꯒꯠꯂꯛꯂꯝꯃꯤ ꯂꯨꯈꯥꯛ ꯆꯒꯨꯝꯒꯁꯦ ꯀꯣꯟꯅ ꯂꯣꯏꯁꯤꯟꯒꯦꯗ ꯀ꯭ꯋꯥ ꯃꯇꯞ ꯑꯝꯇꯅꯦ ꯍꯥꯟꯅ ꯆꯥꯔꯨꯈꯤꯒꯦ ꯑꯁꯤ ꯍꯥꯏꯗꯨꯅ ꯂꯩꯕꯤꯗꯨ ꯂꯨꯈꯥꯛ ꯆꯒꯨꯝꯗꯨ ꯁꯤꯡꯖꯤꯟꯗꯕꯤ ꯀ꯭ꯋꯥ ꯆꯥꯕ ꯆꯠꯈꯤꯔꯝꯃꯤ ꯂꯥꯡꯂꯦꯟꯗꯨ ꯃꯕꯣꯛꯀꯤ ꯀꯥꯗ ꯆꯪꯉꯤ ꯊꯕꯥꯗꯨ ꯍꯤꯞꯇꯨꯅ ꯂꯩꯔꯝꯃꯤ ꯑꯕꯣ ꯇꯨꯝꯂꯕꯣ ꯑꯕꯣꯛ ꯇꯨꯝꯗꯤꯌꯦ ꯏꯁꯨ ꯊꯣꯏꯕꯤ ꯅꯪꯕꯨ ꯆꯥꯛ ꯅꯕꯨꯛ ꯊꯜꯂꯕꯣ ꯊꯜꯂꯦ ꯑꯕꯣ ꯑꯗꯣ ꯑꯕꯣ ꯑꯩꯈꯣꯏ ꯏꯃꯥꯁꯦ ꯌꯥꯝ ꯐꯠꯇꯦꯀꯣ ꯑꯕꯣꯛꯀꯤ ꯉꯥ ꯊꯣꯡꯕꯒ ꯍꯥꯞꯇꯦ ꯑꯕꯣꯛꯅ ꯅꯃꯥꯗ ꯍꯥꯞꯍꯟꯗꯕꯅꯤ ꯍꯧꯖꯤꯛꯇꯤ ꯑꯕꯣꯛꯁꯨꯅꯦ ꯑꯍꯟꯒꯤ ꯃꯇꯝ ꯑꯣꯏꯔꯕꯅꯤꯅ ꯊꯥꯎ ꯊꯨꯝ ꯌꯥꯝꯅ ꯆꯥꯕ ꯌꯥꯗ꯭ꯔꯦ ꯑꯕꯣꯛꯅ ꯍꯥꯏꯖꯤꯜꯂꯤꯗꯣ ꯑꯩꯁꯨ ꯈꯪꯉꯤ ꯊꯣꯏꯅꯨ ꯍꯣꯏꯒꯤ ꯑꯕꯣꯛꯇꯤ ꯂꯣꯏꯅ ꯆꯥꯏ ꯑꯕꯣꯛꯅ ꯉꯁꯥꯏ ꯆꯥꯔꯤꯕ ꯆꯥꯛꯇꯨꯁꯨ ꯆꯖꯤꯛꯅꯦ ꯍꯥꯏꯕ ꯅꯁꯨꯁꯨ ꯈꯪꯉꯤ ꯍꯌꯦꯡ ꯅꯁꯨꯅ ꯆꯥꯎꯔꯒ ꯑꯕꯣꯛꯄꯨ ꯅꯨꯡꯉꯥꯏꯅ ꯊꯝꯗꯣꯏꯅꯤ ꯊꯕꯥ ꯃꯥꯁꯨ ꯃꯁꯨꯒꯤ ꯋꯥꯗꯨ ꯇꯥꯕꯗ ꯃꯣꯃꯣ ꯅꯣꯛꯆꯔꯝꯃꯤ ꯁꯣꯝꯗꯅ ꯂꯩꯕꯤ ꯀ꯭ꯋꯥ ꯃꯇꯞ ꯑꯃ ꯆꯥꯁꯤꯟꯗꯨꯅ ꯃꯤꯋꯥ ꯉꯥꯡꯗꯨꯅ ꯂꯩꯔꯝꯃꯤ ꯂꯩꯕꯤꯅ ꯏꯆꯦ ꯔꯨꯕꯤ ꯅꯣꯏꯒꯤ ꯅꯅꯦꯝꯄꯣꯛꯇꯨꯗꯤ ꯀꯃꯥꯏꯅ ꯇꯧꯏ ꯑꯩꯈꯣꯏꯒꯤꯗꯤ ꯌꯥꯗ꯭ꯔꯦ ꯊꯕꯛꯅ ꯃꯔꯣꯟ ꯑꯃ ꯁꯨꯅꯤꯡꯗ꯭ꯔꯤꯕ ꯑꯍꯥꯎꯕ ꯆꯥꯕꯅ ꯃꯔꯣꯟ ꯑꯃ ꯄꯥꯝꯂꯤꯕ ꯊꯕꯛ ꯑꯃꯇ ꯇꯧꯕꯤꯌꯨ ꯍꯥꯏꯅ ꯍꯥꯏꯔꯨꯔꯗꯤꯅꯦ ꯑꯗꯨ ꯅꯥꯏ ꯑꯗꯥ ꯅꯥꯏ ꯍꯦꯛꯇ ꯇꯧꯔꯛꯀꯗꯧꯔꯤꯅꯤ ꯏꯕꯦꯝꯃ ꯑꯩꯈꯣꯏꯒꯤꯁꯨꯅꯦ ꯆꯞ ꯃꯥꯟꯅꯩ ꯃꯥ ꯂꯩꯕꯒꯤꯅꯦ ꯀꯔꯤꯝꯇ ꯍꯦꯛ ꯀꯥꯟꯅꯗꯦ ꯍꯦꯟꯖꯥꯡꯁꯤꯅꯅꯦ ꯊꯨꯡꯉꯝꯕ ꯆꯥꯗꯦ ꯍꯥꯎꯏꯒ ꯍꯥꯎꯇꯦꯒ ꯑꯗꯨꯝ ꯇꯧꯗꯣꯏꯅꯤ ꯏꯆꯦ ꯏꯕꯦꯝꯃ ꯑꯩꯈꯣꯏꯒꯤꯁꯨꯅꯤ ꯑꯩꯗꯤꯅꯦ ꯈꯔ ꯊꯨꯅ ꯁꯤꯈ꯭ꯔꯕꯗꯤꯅꯦ ꯐꯔꯅꯤꯅ ꯈꯜꯂꯕꯅꯤ ꯑꯗꯨꯅꯦ ꯁꯤꯍꯟꯅꯤꯡꯕ ꯃꯤꯁꯦ ꯁꯤꯌꯨ ꯌꯥꯗꯦ ꯍꯥꯏꯁꯦ ꯆꯨꯝꯕꯖꯥꯠꯅꯤ ꯑꯁꯨꯝꯅ ꯃꯧ ꯑꯅꯤꯗꯣ ꯋꯥꯔꯤ ꯁꯥꯟꯅꯗꯨꯅ ꯂꯩꯔꯝꯃꯤ ꯅꯨꯃꯤꯗꯥꯡꯒꯤ ꯃꯇꯝꯅꯤ ꯁꯅꯥꯖꯥꯎꯕꯁꯨ ꯊꯕꯛ ꯍꯜꯂꯛꯂꯝꯃꯤ
ꯂꯥꯏꯕꯤ ꯃꯄꯨꯔꯣꯏꯕꯒꯤ ꯃꯅꯥꯛꯇ ꯆꯪꯉꯛꯇꯨꯅ ꯃꯣꯏ ꯃꯄꯥ ꯑꯩꯗꯤꯅꯦ ꯅꯈꯣꯏꯒꯤ ꯅꯃꯥꯁꯦ ꯂꯩꯃꯤꯟꯅꯕ ꯁꯨꯡꯉꯝ ꯉꯝꯃꯔꯣꯏ ꯃꯥꯒꯤ ꯁꯦꯕꯥ ꯇꯧꯕꯗꯅꯦ ꯑꯩ ꯋꯥꯕꯗ ꯁꯤꯗꯧꯔꯦ ꯑꯗꯨꯅ ꯃꯆꯥꯅꯨꯄꯤꯒꯤ ꯃꯅꯥꯛꯇꯅꯦ ꯂꯩꯔꯨꯔꯁꯅꯤ ꯃꯃꯥ ꯀꯩꯅꯣ ꯅꯪꯅ ꯍꯥꯏꯔꯤꯕꯗꯨꯕꯣ ꯅꯪ ꯑꯩ ꯂꯩꯅ ꯏꯃꯥꯕು 이베마기 ಮನಾಕ್ತ ಕೈಗಿ ಥಮ್ದೊಯ್ನೋ ಇಮಾನ ನಂಗೊಂದ ಕರೀಂತ ಹಾಯ್ಬಸು ನತೆ ಅದುಗ ನಂಗ್ನ ಕೈಗೆ ಹೈನದ್ರಿಬ ನಖೋಯ್ನ ಮಾಸಿನನೆ ಇಸಾಸಿಂಗ್ಸೆ ಪುಮಾಂಗ್ ಮಂಗ್ಹಂದೌರೆ ಐದಿ ಹಾಯ್ರಿಬಸಿನಿ ಐದಿನೆ ನಖೋಯ್ನ ಮಾಸಿಗೆ ಲೈಮಿನಬ ಸುಂಗಂಗಮೊಯ್ ಹಾಯ್ರಿಬಸಿನಿಕೋ ಮಚಾನುಪಿಗಿ ಮನಾಕ್ತನೆ ಹಯ್ಯಮಕ್ ಥಿಂದೋಕ್ಲುಚೋ ಮಮಾ ಇಮಾಸೆ ಐಬು ಪೋಕ್ಲಿಬ ಇಮಾನ್ ಮಸಾ ಐ ಲೈನ ಇಮಾಬು ಮೀಗಿ ಮಯುಮ್ದ ಕರೀಗಿ ಥಮ್ದೊಯ್ನೋ ಹೋ ಅದು ಒಯ್ರಗನ ನಮ್ಮ ಹನುಬಿಸಿಗ ಲೈಮಿನಹೌರೋ ಐದಿ ಇಸಾರಿಸೆ ಪೂದುನ ಇಪಾಂದ ಚಚ್ಚಖ್ರಗಿ ಮಮಾ ಐಸೆ ಥಬಕ್ ವಾರುಬಗಿನೆ ಯಾಮ್ ವಾರಿಬನ್ ngayakta pothagi nangne ngayakta tumin layuko ho aina haiba wadine karaidagi taningani haige nakhoi namma hanubisina hairdi taningdoba laibira sau lauduna thokirami sara jawba magi nupina chatkibada yengduna asuna leijahawi mama nangse onthokpani dago nangsu nongmadi ahan oirakani haibase nang khangdraba male nongmagi numini sanatombi na mapamda laklami Sanatombi mamagi phibamadu ubada nungairamde Sanatombi na mamada sumna hai Ima nangbu yang warabro Thaba no phettawna Ima bu kanana ware haribano Ima yam nungaina leiri Ima na yumsida karamna leirungani haiba nacha haisu khangi Ima nacha gi yumda wine leiruse nacha ima gi sema tawjage Ima gi Sanatombi madu yade Imana nangi nanakta leiba haibase migi mamangna phasade nangine tasawna su yaroi ai magi khanbada leifam khangde nayanu panasu ana thamlese haiduna hairabani ima karisu tawde sak saragane hankoko hoima laibi de imungdagi thokle ho miri mayam sanabane singa leite Sanatombi khare sauna inama kari wangang sangangno Andom na ngango haiduna inama hoigi ahalaman singduna haibro Laibi sauna Kari angang nangna aige ahalaman panduna ngangba yabra Asri haiduna laibi na Sanatombi da kupak na thage haiduna makut adu thangale Sanatombi na manamagi makut adu bu phaduna sauna hairi Nahan makai ibung na lob inamani haiduna sum yengbani Yam henjinak ladi aphabo ere Laibi masu hande Nang na kaidau deba ha Aina nang hojik yomsidagi nangak sangda paiduna yaktana inkibada sirum narum tawbi namasina nangbu khamba ngamdoribro Laibi akanba wahaido tabada Sanatombi asawbani heman kibana manammagi masamadu phoi Laibi su sauna angang adasu aige samga phoi basaratana khangni Laibi kanano haibado ngasidine chapchana khangan bataridana Asi haiduna Laibi su Sanatombi masamadu phoi Taunariba matodu ubada thaba pakatna Mamu bu khamdoi Sanatombi nanamagi masam phori du bu kaigino thado uni nangbo mau nang suna changi masam phori base amukta thado se khullai kai miyam pumba kumhai yengbugum yengna duna leire se amukta thadok nongni noibo masam phoiram badni do thadok narami thabana Sanatombi nang salo Ima long aige puna chakrase yum sida mahu pu bilin amu mama leire basina chiptringaida Kari aibu mahupu bilin amum kaina pukro nakhogi nama sirum narum tawise pujakro Thaba machanupi de yengduna Imagi Sanatombi nang imana haibase nang yararoidra nang salo haibani Imagi Sanatombi nang salo Sanatombi su mamana haimanbadagi chatkiram Laibi manimda mamitto paina yengduna He hanubi nasanupi sina chasse hairingaida kok chatkiba yadro Akhoida abuk yetna bale hauribani ne nangse Yamna pattaba hanubini nang yam pattaba Asi hairamduna laibi du sauna imungda changki Thaba mamittagi mapi tana Imau ibema Nangi thamoise angakpani dako Nang sunongmadi ahan oirakigani ko Matamduda khangani ahan oibagi awaba Moy mapa Danai nubisu moy mapagi nakta laklage Asi haijaduna thabado mabukning nusiyaktuna kaplami Khunle kaigi miwa ngangba pamsaba makhoi kharadi thaba hoigi imungi maramda makhoi masin miwa ngangnari
ꯃꯧ ꯑꯃꯅ ꯉꯁꯥꯏꯗꯤ ꯂꯩꯕꯤꯒꯅꯤ ꯁꯅꯥꯇꯣꯝꯕꯤꯒꯗꯣ ꯐꯅ ꯐꯖꯅ ꯃꯁꯝ ꯐꯣꯏꯗꯠꯅꯈ꯭ꯔ ꯃꯥꯜꯂꯦꯅꯦ ꯍꯣꯏꯅꯦ ꯑꯩꯁꯨꯅꯦ ꯑꯉꯥꯡꯅ ꯇꯝꯕꯗꯒꯤ ꯇꯥꯔꯦ ꯃꯣꯏꯒꯤꯗꯨꯕꯨ ꯀꯔꯤ ꯍꯥꯏꯅꯕꯗꯒꯤ ꯈꯟꯅꯔꯤꯕꯖꯥꯠꯅꯣ ꯈꯪꯗꯦ ꯑꯗꯨꯒꯗꯤ ꯁꯅꯥꯇꯣꯝꯕꯤꯅ ꯍꯥꯟꯅ ꯂꯩꯕꯤꯒꯤ ꯃꯁꯝꯗꯣ ꯐꯣꯏꯕ ꯑꯣꯏꯔ ꯃꯥꯜꯂꯦ ꯑꯗꯒꯤ ꯂꯩꯕꯤꯅꯁꯨꯅꯦ ꯁꯅꯥꯇꯣꯝꯕꯤꯒꯤ ꯃꯁꯝ ꯐꯣꯏꯕ ꯑꯣꯏꯔ ꯃꯥꯜꯂꯦ ꯌꯥꯝ ꯉꯝꯃꯦ ꯅꯤꯡꯉꯣꯜꯅ ꯃꯄꯥꯝꯗ ꯂꯥꯛꯂꯒ ꯃꯧ ꯃꯁꯝ ꯐꯣꯏꯔꯤꯕ ꯑꯩꯒ ꯑꯣꯏꯔꯝꯃꯗꯤꯅꯦ ꯃꯄꯨꯟꯁꯤ ꯆꯨꯞꯄꯅꯦ ꯆꯪꯍꯜꯂꯣꯏꯗꯕꯅꯤ ꯁꯅꯥꯇꯣꯝꯕꯤꯗꯅꯦ ꯈꯠꯇ ꯇꯥꯏꯅꯕꯁꯨ ꯌꯥꯔꯣꯏ ꯃꯥꯒꯤꯅꯦ ꯂꯥꯏꯕꯤꯗꯣ ꯀꯃꯥꯏꯅ ꯇꯧꯕ ꯃꯤꯅꯣ ꯍꯥꯏꯕ ꯅꯪ ꯑꯩꯁꯨꯅꯦ ꯈꯪꯂꯕꯗꯨꯅꯤ ꯃꯤꯒꯤ ꯁꯥꯎꯅꯕ ꯋꯥ ꯁꯣꯏꯗꯅ ꯍꯥꯏꯔꯝꯃꯤ ꯑꯗꯨꯅꯕꯨ ꯃꯁꯝ ꯐꯣꯏꯔꯤꯕꯅꯤ ꯑꯗꯨꯕꯨꯗꯤ ꯂꯥꯏꯕꯤꯗꯣ ꯀꯩꯅꯣꯝꯃꯗꯤ ꯇꯧꯕꯅꯤ ꯃꯆꯤꯟ ꯀꯜꯂꯤꯕ ꯃꯤꯅ ꯑꯃ ꯉꯥꯡꯅꯕ ꯍꯣꯠꯅꯔꯤꯉꯩꯗꯅꯦ ꯃꯥꯅ 10 ꯈꯨꯝꯂꯛꯏꯅꯤ ꯏꯟꯗꯣꯝꯆꯥ ꯊꯕꯥꯗꯣ ꯃꯃꯧ ꯅꯨꯄꯤꯗꯨꯅꯅꯦ ꯊꯤꯅ ꯇꯧꯋꯦ ꯍꯥꯏ ꯅꯍꯥꯟ ꯏꯆꯥ ꯅꯨꯄꯥꯗꯣ ꯃꯣꯏꯗ ꯁꯥꯟꯅꯕ ꯆꯠꯂꯨꯕꯗ ꯂꯥꯏꯕꯤꯅ ꯏꯟꯗꯣꯝꯆꯥ ꯊꯕꯥꯗꯣ ꯉꯥꯡꯕꯗꯣ ꯇꯝꯃꯛꯏ ꯀꯌꯥꯗꯤ ꯅꯨꯡꯉꯥꯏꯇ꯭ꯔꯦ ꯏꯟꯗꯣꯝꯆꯥ ꯊꯕꯥꯗꯤꯅꯦ ꯌꯥꯝꯅ ꯇꯞꯆꯕꯅꯤ ꯃꯃꯧꯗꯤꯅꯦ ꯄꯨꯔꯥ ꯍꯤꯡꯆꯥꯕꯤꯅꯤꯀꯣ ꯑꯁꯤ ꯍꯥꯏꯗꯨꯅ ꯃꯈꯣꯏꯗꯣ ꯋꯥꯔꯤ ꯁꯥꯟꯅꯔꯝꯃꯤ ꯁꯅꯥꯖꯥꯎꯕꯁꯨ ꯊꯕꯛ ꯍꯜꯂꯛꯂꯦ ꯍꯥꯏꯗꯨꯅ ꯄꯣꯊꯥꯐꯝ ꯈꯪꯂꯝꯗꯦ ꯃꯥꯒꯤ ꯅꯨꯄꯤꯒꯤ ꯏꯁꯧꯗ ꯂꯥꯏꯕꯤꯅ ꯃꯄꯥꯝꯗ ꯃꯆꯥꯅꯤ ꯄꯨꯗꯨꯅ ꯆꯠꯀꯅꯤ ꯍꯥꯏꯗꯨꯅ ꯃꯄꯨꯔꯣꯏꯕꯗ ꯀꯤꯍꯜꯂꯝꯃꯤ ꯁꯅꯥꯖꯥꯎꯕꯁꯨ ꯃꯊꯥ ꯌꯥꯝꯅ ꯁꯥꯔꯝꯃꯤ ꯁꯅꯥꯖꯥꯎꯕ ꯃꯥꯡꯒꯣꯜ ꯅꯥꯔꯤꯗꯨꯗ ꯐꯝꯗꯨꯅ ꯎꯪꯗꯨꯅ ꯂꯩꯔꯝꯃꯤ ꯊꯕꯥꯁꯨ ꯏꯃꯨꯡꯗꯒꯤ ꯊꯣꯛꯂꯛꯏ ꯊꯕꯥꯁꯨ ꯃꯆꯥꯅꯨꯄꯥ ꯑꯁꯦ ꯃꯊꯥ ꯁꯥꯔꯦ ꯍꯥꯏꯕ ꯈꯪꯂꯝꯃꯤ ꯊꯕꯥ ꯃꯆꯥꯒꯤ ꯃꯅꯥꯛꯇ ꯐꯝꯊꯔꯛꯇꯨꯅ ꯑꯆꯧꯕ ꯏꯆꯥꯕꯨ ꯌꯥꯝ ꯋꯥꯔꯕ꯭ꯔꯅꯦ ꯁꯅꯥꯖꯥꯎꯕ ꯃꯃꯥꯅ ꯌꯦꯡꯗꯨꯅ ꯏꯃꯥ ꯑꯩ ꯋꯥꯗꯤ ꯏꯃꯥꯁꯨꯅꯦ ꯂꯣꯏꯅ ꯈꯪꯏ ꯑꯗꯣ ꯑꯆꯧꯕ ꯉꯁꯤꯗꯤ ꯏꯃꯥ ꯅꯪꯉꯣꯟꯗ ꯋꯥꯐꯝ ꯑꯃ ꯍꯥꯏꯒꯦ ꯀꯩ ꯋꯥꯐꯝꯅꯣ ꯏꯃꯥ ꯑꯇꯩ ꯅꯠꯇꯦꯗ ꯏꯃꯥꯁꯦ ꯁꯪꯒꯣꯏ ꯑꯁꯤꯗ ꯈꯥꯖꯤꯟꯗꯨꯅ ꯇꯣꯉꯥꯟꯅ ꯆꯥꯔꯒꯦ ꯁꯅꯥꯖꯥꯎꯕ ꯉꯛꯅ ꯀꯩꯒꯤꯅꯣ ꯏꯃꯥ ꯅꯆꯥꯒꯤ ꯀꯔꯤ ꯏꯔꯥ ꯂꯩꯕꯒꯤ ꯏꯃꯥꯅ ꯇꯣꯉꯥꯟ ꯆꯥꯔꯒꯦ ꯍꯥꯏꯅ ꯍꯥꯏꯔꯤꯕꯅꯣ ꯏꯁꯥꯒꯤ ꯀꯔꯤꯁꯨ ꯅꯔꯥ ꯂꯩꯇꯦ ꯏꯃꯨꯡ ꯑꯁꯤꯒꯤ ꯐꯅꯕꯅꯤ ꯏꯃꯥꯅ ꯇꯣꯉꯥꯟꯅ ꯆꯥꯔꯒꯦꯅ ꯍꯥꯏꯔꯤꯕꯁꯦ ꯑꯁꯨꯝꯅ ꯅꯨꯃꯤꯠ ꯑꯁꯤꯗꯒꯤ ꯊꯕꯥꯗꯨ ꯇꯣꯉꯥꯟꯅ ꯆꯥꯔꯝꯃꯤ ꯂꯥꯏꯕꯤ ꯃꯥꯗꯤ ꯃꯅꯦꯝꯅ ꯇꯣꯉꯥꯟꯅ ꯆꯥꯈꯤꯕꯗꯨꯗ ꯍꯔꯥꯎꯕꯅ ꯂꯣꯏꯔꯦ ꯏꯁꯧ ꯏꯔꯥꯡ ꯇꯧꯕꯗꯨꯁꯨ ꯈꯔ ꯐꯈ꯭ꯔꯦ ꯂꯥꯡꯂꯦꯟꯗꯣ ꯃꯕꯣꯛꯀꯤ ꯃꯅꯥꯛꯇ ꯆꯪꯉꯛꯇꯨꯅ ꯃꯕꯣꯛꯇ ꯑꯁꯨꯝꯅ ꯍꯥꯏꯔꯝꯃꯤ ꯑꯕꯣ ꯀꯩꯒꯤꯅꯣ ꯅꯇꯣꯝꯇ ꯆꯥꯛ ꯊꯣꯡꯂꯒ ꯆꯥꯔꯤꯗꯤ ꯏꯁꯨ ꯊꯣꯏꯕꯤ ꯑꯕꯣꯛꯁꯤ ꯃꯇꯝ ꯈꯔ ꯏꯇꯣꯝꯇ ꯆꯥꯛ ꯊꯣꯡꯂꯒ ꯆꯥꯒꯦ ꯍꯥꯏꯗꯨꯅ ꯇꯧꯕꯅꯤ ꯑꯕꯣ ꯑꯩꯈꯣꯏ ꯏꯃꯥꯁꯦ ꯌꯥꯝ ꯐꯠꯇꯦꯀꯣ ꯏꯁꯨ ꯊꯣꯏꯕꯤ ꯏꯃꯥꯗ ꯑꯗꯨꯝꯅ ꯍꯥꯏꯒꯅꯨ ꯐꯠꯇꯦ ꯑꯕꯣꯛ ꯆꯥꯛ ꯂꯣꯏꯔꯤ ꯑꯕꯣꯛꯀ ꯆꯥꯛ ꯆꯥꯔꯁꯤ ꯂꯥꯎ ꯍꯣꯏ ꯑꯕꯣ ꯂꯥꯡꯂꯦꯟꯗꯣ ꯃꯈꯨꯠ ꯍꯥꯝꯗꯨꯅ ꯆꯥꯛ ꯆꯥꯒꯦ ꯍꯥꯏꯗꯨꯅ ꯇꯧꯔꯝꯃꯤ ꯇꯟꯖꯥꯗꯨꯅ ꯂꯥꯏꯕꯤꯗꯨ ꯆꯪꯉꯛꯏ ꯂꯥꯏꯕꯤ ꯃꯆꯥꯅꯨꯄꯤꯗ ꯁꯥꯎꯔꯤ ꯌꯦꯡꯗꯨꯅ ꯍꯥꯏ ꯅꯪ ꯁꯤꯗ ꯀꯩꯗꯧꯔꯤ ꯑꯩꯅ ꯁꯤꯗ ꯆꯪꯒꯅꯨꯅ ꯅꯪꯉꯣꯟꯗ ꯍꯥꯏꯕ ꯅꯠꯇ꯭ꯔꯣ ꯅꯪꯅ ꯁꯨꯛ ꯌꯥꯝꯅ ꯍꯥꯏꯕ ꯏꯟꯗ꯭ꯔꯤꯁꯤ ꯀꯩꯒꯤꯅꯣ ꯑꯁꯤ ꯍꯥꯏꯗꯨꯅ ꯂꯥꯏꯕꯤꯅ ꯃꯆꯥꯅꯨꯄꯤꯕꯨ ꯐꯨꯔꯝꯃꯤ ꯊꯕꯥ ꯃꯃꯧꯅ ꯃꯁꯨꯅꯨꯄꯤꯕꯨ ꯐꯨꯕꯗ ꯌꯦꯡꯕ ꯉꯝꯗ꯭ꯔꯗꯨꯅ ꯃꯃꯧꯗ ꯑꯁꯨꯝꯅ ꯍꯥꯏ ꯃꯧ ꯀꯔꯤꯅꯣ ꯅꯪꯅ ꯑꯉꯥꯡ ꯑꯗꯨꯗ ꯑꯗꯨꯛ ꯊꯤꯅ ꯐꯨꯔꯤꯕꯗꯨꯕꯣ ꯑꯩꯅ ꯏꯆꯥ ꯐꯨꯖꯕꯗ ꯏꯃꯥꯒꯤ ꯅꯊꯧ ꯀꯔꯤ ꯂꯩꯒꯦ ꯃꯁꯦ ꯑꯩꯅ ꯄꯣꯛꯄ ꯏꯆꯥꯅꯤ ꯅꯪꯅ ꯄꯣꯛꯄ ꯅꯆꯥꯅꯤ ꯍꯥꯏꯗꯨꯅ ꯑꯉꯥꯡꯗꯣ ꯍꯥꯠꯂꯒꯦ ꯍꯥꯏꯔꯤꯕ꯭ꯔꯣ ꯍꯥꯠꯅꯤꯡꯂ ꯍꯥꯠꯅꯤ ꯍꯥꯠꯅꯤꯡꯗ꯭ꯔꯒ ꯇꯣꯛꯅꯤ ꯍꯅꯨꯕꯤ ꯅꯪꯒꯤ ꯅꯊꯧ ꯀꯔꯤ ꯂꯩꯒꯦ ꯊꯕꯥ ꯁꯥꯎꯅ ꯃꯧ ꯅꯪ ꯋꯥꯉꯥꯡꯗꯣ ꯈꯔ ꯍꯦꯟꯃꯜꯂꯤ ꯅꯍꯥꯟ ꯃꯈꯩ ꯑꯩꯅ ꯂꯩꯀꯥꯏꯒꯤ ꯃꯃꯥꯡꯗ ꯈꯟꯅ ꯆꯩꯅꯕ ꯄꯥꯝꯗꯦ ꯍꯥꯏꯗꯨꯅꯅꯦ ꯇꯨꯃꯤꯟꯅ ꯂꯩꯕꯁꯤꯗ ꯅꯪ ꯁꯨꯝ ꯍꯦꯟꯖꯜꯂꯛꯀꯗꯧꯔꯦ ꯀꯔꯤ ꯍꯅꯨꯕꯤ ꯁꯤꯒꯗꯧꯕꯒꯤ ꯉꯥꯏꯗꯨꯅ ꯂꯩꯔꯕꯤ ꯅꯪꯅ ꯑꯩꯉꯣꯟꯗ ꯀꯩꯗꯧꯕ ꯉꯝꯗꯣꯏꯕ ꯂꯥꯏꯕꯤ ꯑꯩꯉꯣꯟꯗ ꯍꯧꯔꯛꯂꯗꯤꯅꯦ ꯅꯁꯝ ꯈꯔ ꯍꯧꯔꯤꯗꯣ ꯑꯩ ꯐꯣꯏꯗꯠꯄ ꯉꯝꯃꯤ ꯂꯥꯏꯕꯤꯅꯦꯁꯦ ꯈꯪꯉꯣ ꯍꯩ ꯋꯥꯔꯛꯇꯕꯤ ꯅꯃꯥ ꯅꯄꯥꯅ ꯋꯥꯔꯛꯇꯕꯒꯤ ꯋꯥꯉꯥꯡ ꯁꯉꯥꯡꯗꯣ ꯃꯐꯝꯁꯤꯗ ꯉꯥꯡꯕ ꯌꯥꯔꯣꯏ ꯂꯥꯏꯕꯤ ꯁꯥꯎꯅ ꯀꯔꯤ ꯍꯅꯨꯕꯤ ꯅꯪꯅꯁꯨ ꯑꯩꯒꯤ ꯏꯃꯥ ꯏꯄꯥ ꯄꯟꯗꯨꯅ ꯉꯥꯡꯕ ꯁꯥꯕ꯭ꯔꯥ ꯑꯁꯤ ꯍꯥꯏꯔ ꯆꯪꯁꯤꯟꯗꯨꯅ ꯃꯅꯤꯡꯒꯤ ꯃꯁꯝ ꯑꯗꯨꯕꯨ ꯐꯣꯏ ꯊꯕꯥ ꯃꯥꯗꯤ ꯑꯍꯟꯒꯤ ꯃꯇꯝ ꯑꯣꯏꯕꯅ ꯀꯩꯝꯇ ꯉꯝꯂꯝꯗꯦ ꯂꯥꯡꯂꯦꯟ ꯃꯕꯣꯛꯅ ꯆꯩꯅꯥ ꯈꯥꯡꯂꯤꯕꯗꯨ ꯎꯕꯗ ꯃꯃꯥꯕꯨ ꯆꯤꯡꯊꯣꯛꯏ ꯏꯃꯥ ꯑꯕꯣꯛ ꯅꯥꯔꯝꯃꯅꯤꯌꯦ ꯊꯥꯗꯣ ꯏꯃꯥ ꯑꯕꯣꯛꯇ ꯑꯗꯨꯃꯥꯏꯅ ꯇꯧꯅꯣ ꯂꯥꯏꯕꯤ ꯃꯅꯤꯡꯒꯤ ꯃꯁꯝ ꯐꯣꯏꯔꯤꯕꯗꯣ ꯊꯥꯗꯣꯛꯏ ꯈꯪꯕ꯭ꯔꯥ ꯍꯅꯨꯕꯤ ꯅꯪ ꯑꯩꯉꯣꯟꯗ ꯍꯧꯔꯛꯂꯕꯗꯤꯅꯦ ꯑꯗꯨꯅꯤ ꯍꯩ ꯆꯠꯁꯤꯂꯣ ꯑꯁꯤ ꯍꯥꯏꯗꯨꯅ ꯃꯆꯥꯅꯨꯄꯤꯒꯤ ꯃꯁꯥ ꯁꯥꯒꯜ ꯑꯗꯨ ꯄꯥꯏꯗꯨꯅ ꯆꯤꯡꯗꯨꯅ ꯆꯠꯈꯤꯔꯝꯃꯤ ꯊꯕꯥ ꯃꯃꯤꯠꯇꯒꯤ ꯃꯄꯤ ꯇꯥꯅ ꯏꯃꯧ ꯏꯕꯦꯝꯃ ꯅꯪꯁꯦ ꯑꯣꯟꯊꯣꯛꯅꯁꯨ ꯄꯨꯛꯆꯦꯜ ꯄꯤꯛꯏꯗ ꯃꯤꯅꯨꯡꯁꯤ ꯍꯥꯏꯕꯗꯣ ꯃꯆꯦꯠ ꯑꯃꯠꯇ ꯌꯥꯎꯗꯦꯗ ꯁꯣꯝꯗꯅ ꯁꯅꯥꯇꯣꯝꯕꯤꯗꯣ ꯃꯪꯗꯨꯅ ꯂꯩꯔꯝꯃꯤ
ꯄꯤꯕꯥ ꯃꯥꯒꯤ ꯅꯨꯄꯤꯒꯤ ꯃꯇꯧ ꯑꯗꯨꯗ ꯑꯁꯨꯝꯅ ꯍꯥꯏ, ꯅꯨꯄꯤ, ꯅꯪꯕꯨ ꯀꯩꯗꯧꯔꯒꯦ? ꯎꯪꯗꯨꯅ ꯑꯗꯨꯝ ꯂꯩꯔꯤꯗꯨꯕꯣ? ꯅꯨꯄꯥ, ꯏꯃꯥꯗꯣ ꯀꯃꯥꯏ ꯂꯩꯔꯝꯗꯣꯏꯅꯣ ꯈꯪꯗꯦ, ꯆꯠꯇꯕꯁꯨ ꯀꯨꯏꯔꯦ. ꯑꯗꯨ ꯑꯣꯏꯔꯒꯅ ꯍꯌꯦꯡ ꯁꯤꯕꯥꯅꯤ ꯉꯥꯏꯍꯥꯛ ꯆꯠꯂꯨꯔꯁꯤ. ꯆꯠꯀꯨꯝꯁꯤꯗ. ꯅꯨꯄꯥ, ꯏꯅꯝꯃꯒꯤ ꯃꯑꯣꯡ ꯃꯇꯧꯗꯣ ꯎꯔꯒ ꯁꯥꯎꯅꯤꯡꯉꯤ. ꯅꯣꯏ ꯏꯅꯝꯃꯗꯨꯁꯨꯅꯦ ꯐꯠꯁꯨꯉꯥꯛ ꯐꯠꯇꯦ. ꯃꯁꯛꯇꯨꯅꯅꯦ ꯆꯨꯝ ꯍꯦꯛ ꯃꯥꯟꯈꯩ. ꯁꯣꯏꯔꯗꯤꯅꯦ ꯏꯕꯥꯏ, ꯃꯥꯒꯤ ꯅꯨꯄꯤꯗꯣ ꯂꯝ ꯍꯦꯜꯂꯦ ꯈꯪꯂꯗꯤ ꯐꯨꯗꯨꯅ ꯋꯥꯔꯛꯀꯗꯕꯅꯤ. ꯑꯩꯉꯣꯟꯗꯒ ꯑꯣꯏꯔꯝ ꯅꯍꯥꯟꯅꯅꯦ ꯃꯄꯥꯝ ꯌꯧꯔꯝꯃꯗꯧꯅꯤ. ꯑꯁꯨꯝꯅ ꯃꯇꯩ ꯃꯅꯥꯎ ꯑꯅꯤꯗꯣ ꯋꯥꯔꯤ ꯁꯥꯟꯅꯔꯝꯃꯤ. ꯅꯣꯡꯃꯒꯤ ꯅꯨꯃꯤꯠꯅꯤ. ꯂꯥꯏꯕꯤꯗꯨ ꯌꯥꯝꯅ ꯀꯟꯅ ꯅꯥꯗꯨꯅ ꯂꯩꯔꯝꯃꯤ. ꯆꯥꯛ ꯏꯁꯤꯡꯁꯨ ꯆꯥꯔꯝꯗꯦ. ꯁꯅꯥꯖꯥꯎꯕꯁꯨ ꯃꯥꯒꯤ ꯅꯨꯄꯤꯅ ꯅꯥꯗꯨꯅ ꯂꯩꯔꯕꯅꯤꯅ ꯊꯕꯛ ꯆꯠꯂꯝꯗꯦ. ꯊꯕꯥꯁꯨ ꯃꯃꯧꯒꯤ ꯁꯦꯕꯥ ꯇꯧꯔꯝꯃꯤ. ꯁꯅꯥꯖꯥꯎꯕꯅ ꯑꯃꯥꯏꯕ ꯀꯧꯗꯨꯅ ꯌꯦꯡꯍꯜꯂꯝꯃꯤ. ꯊꯕꯥꯅ, ꯇꯣꯂꯦꯟ, ꯑꯩꯒꯤ ꯏꯃꯧꯗ ꯅꯥꯔꯤꯕ ꯑꯅꯥꯕꯁꯤꯕꯨ ꯀꯔꯤꯅꯣ? ꯏꯃꯧ ꯑꯁꯤꯕꯨ ꯐꯅꯕ ꯅꯪꯅ ꯑꯃꯨꯛꯇ ꯂꯥꯌꯦꯡꯕꯤꯌꯨ. ꯑꯃꯥꯏꯕꯗꯨꯅ ꯍꯥꯏ, ꯏꯆꯦ, ꯅꯃꯧꯒꯤ ꯑꯅꯥꯕꯁꯤ ꯀꯩꯁꯨ ꯂꯩꯕ ꯑꯅꯥꯕ ꯅꯠꯇꯦꯗ. ꯑꯗꯨꯕꯨ ꯃꯇꯝ ꯈꯔꯗꯤ ꯆꯪꯂꯅꯤ. ꯑꯩ ꯍꯤꯗꯥꯛ ꯈꯔ ꯄꯤꯔꯝꯒꯦ. ꯃꯁꯤ ꯆꯥꯡ ꯅꯥꯏꯅ ꯄꯤꯖꯧ. ꯍꯣꯏ, ꯇꯣꯂꯦꯟ, ꯅꯪꯅ ꯏꯃꯧꯁꯦ ꯐꯅꯕ ꯈꯔ ꯂꯥꯌꯦꯡꯕꯤꯔꯝꯃꯨ. ꯑꯁꯨꯝꯅ ꯑꯃꯥꯏꯕ ꯇꯣꯂꯦꯟꯁꯨ ꯆꯠꯈꯤꯔꯝꯃꯤ. ꯊꯕꯥ ꯃꯃꯧꯗ ꯌꯦꯡꯗꯨꯅ, ꯃꯧ, ꯅꯪꯕꯨ ꯆꯥꯛꯁꯨ ꯆꯥꯗꯦ. ꯏꯃꯥ ꯆꯝꯐꯨꯠ ꯈꯔ ꯐꯨꯠꯂꯧꯔꯣ. ꯂꯥꯏꯕꯤ ꯆꯥꯅꯤꯡꯗꯦ ꯍꯥꯏꯕꯒꯨꯝ ꯃꯉꯛ ꯑꯗꯨ ꯍꯥꯏ. ꯊꯕꯥ ꯋꯥ ꯃꯈꯥ ꯇꯥꯔꯦ. ꯈꯔ ꯆꯥꯁꯤꯟꯗ꯭ꯔꯕꯗꯤ ꯅꯁꯥꯗꯣ ꯍꯦꯟꯅ ꯁꯣꯟꯖꯤꯜꯂꯅꯤ. ꯏꯃꯥ ꯆꯝꯐꯨꯠ ꯐꯨꯠꯂꯨꯒꯦ. ꯉꯥꯏꯍꯥꯛꯇꯅꯤ, ꯀꯨꯏꯔꯣꯏ. ꯑꯁꯤ ꯍꯥꯏꯔꯝꯗꯨꯅ ꯊꯕꯥꯗꯨ ꯆꯠꯈꯤꯔꯝꯃꯤ. ꯂꯥꯏꯕꯤ ꯃꯅꯦꯝꯅ ꯃꯥꯒꯤꯗꯃꯛ ꯇꯧꯕꯤꯔꯤꯕ ꯃꯌꯥꯝꯁꯤ ꯎꯔꯒ ꯂꯥꯏꯕꯤ ꯅꯤꯡꯉꯝꯗꯕ ꯐꯥꯎꯔꯛꯂꯝꯃꯤ. ꯊꯕꯥꯁꯨ ꯆꯝꯐꯨꯠ ꯐꯨꯠꯇꯨꯅ ꯄꯨꯁꯤꯜꯂꯦ. ꯁꯦ, ꯆꯝꯐꯨꯠꯁꯤ ꯈꯔ ꯆꯥꯁꯤ. ꯏꯃꯥ ꯏꯜꯂꯛꯀꯦ. ꯑꯁꯤ ꯍꯥꯏꯗꯨꯅ ꯆꯝꯐꯨꯠ ꯑꯗꯨ ꯃꯃꯧ ꯅꯨꯄꯤꯗ ꯏꯜꯂꯝꯃꯤ. ꯂꯥꯏꯕꯤ ꯃꯃꯤꯠꯇꯒꯤ ꯃꯄꯤ ꯇꯥꯅ ꯆꯝꯐꯨꯠ ꯑꯗꯨꯕꯨ ꯆꯥꯔꯤ. ꯊꯕꯥ ꯃꯃꯧꯅ ꯃꯃꯤꯠꯇꯒꯤ ꯃꯄꯤ ꯇꯥꯕꯗꯨ ꯎꯔꯒ, ꯀꯩꯗꯧꯔꯒꯦ? ꯃꯧ, ꯅꯪꯅ ꯀꯞꯂꯤꯕꯗꯤ ꯅꯠꯇꯦ. ꯅꯪꯕꯨ ꯅꯁꯥ ꯌꯥꯝꯅ ꯉꯝꯗ꯭ꯔꯕ꯭ꯔꯣ? ꯑꯃꯥꯏꯕ ꯀꯧꯍꯜꯂꯨꯁꯨꯔꯣ? ꯌꯥꯔꯅꯤ. ꯏꯃꯥꯒꯤ ꯅꯐꯝꯗ ꯑꯄꯪꯕꯤ ꯅꯃꯧ ꯑꯣꯏꯅ ꯌꯥꯝꯅ ꯂꯥꯟꯈ꯭ꯔꯦ. ꯅꯃꯧꯅ ꯏꯃꯥꯒꯤ ꯃꯐꯝꯗ ꯍꯥꯏꯔꯣꯏꯗꯕ ꯀꯌా ꯑꯃ ꯍꯥꯏꯈ꯭ꯔꯦ. ꯅꯃꯧꯕꯨ ꯑꯄꯪꯕꯤ ꯅꯃꯧꯅꯤ ꯀꯟꯅ ꯑꯃꯨꯛꯇ ꯉꯥꯛꯄꯤꯌꯣ ꯏꯃꯥ. ꯑꯩ ꯏꯃꯥꯒꯤ ꯃꯐꯝꯗ ꯌꯥꯝ ꯂꯥꯟꯈ꯭ꯔꯦ. ꯑꯁꯤ ꯍꯥꯏꯗꯨꯅ ꯂꯥꯏꯕꯤꯗꯨ ꯀꯞꯂꯝꯃꯤ. ꯃꯧ, ꯏꯃꯥꯅ ꯅꯉꯣꯟꯗ ꯁꯥꯎꯅꯤꯡꯕ ꯋꯥꯔꯧꯕ ꯑꯃꯠꯇ ꯂꯩꯇꯦ. ꯁꯣꯏꯗꯕ ꯉꯝꯕ ꯀꯅꯥꯕꯨ ꯂꯩꯕꯒꯦ? ꯏꯆꯥ ꯑꯣꯏꯕꯁꯤꯡꯅ ꯂꯥꯜꯂꯦ ꯍꯥꯏꯔꯒ ꯃꯃꯥ ꯑꯣꯏꯕꯤ ꯑꯩꯅ ꯀꯔꯤꯒꯤ ꯉꯥꯛꯄꯤꯔꯣꯏ? ꯏꯃꯥꯅ ꯏꯃꯧꯕꯨ ꯉꯥꯛꯄꯤꯔꯕꯅꯤ. ꯅꯨꯃꯤꯠ ꯑꯁꯤꯗꯒꯤ ꯂꯥꯏꯕꯤꯁꯨ ꯒ꯭ꯌꯥꯟ ꯇꯥꯗꯨꯅ ꯏꯃꯨꯡꯗꯣ ꯏꯪꯅ ꯆꯤꯛꯅ ꯅꯨꯡꯉꯥꯏꯅ ꯄꯥꯟꯈꯤꯔꯝꯃꯤ.